Isusha hꯧꯖꯤꯛꯇꯤ ꯄꯔꯥꯜ ꯂꯩꯕꯥꯛꯀ ꯂꯣꯟꯅꯕ ꯉꯝꯈꯩ ꯑꯗꯨ ꯌꯧꯔꯛꯂꯦ ꯑꯊꯥꯞꯄꯗ ꯂꯩꯆꯤꯟ ꯃꯔꯛꯇ ꯃꯨꯁꯤ ꯃꯨꯁꯤꯅ ꯎꯔꯤꯕ ꯑꯍꯥꯡꯕ ꯃꯥꯂꯪꯗ ꯇꯥꯎꯗꯨꯅ ꯂꯩꯔꯤꯕ ꯂꯩꯕꯥꯛ ꯑꯁꯤꯅꯤꯅꯦ ꯄꯔꯥꯜ ꯍꯥꯏꯔꯤꯕ ꯂꯩꯕꯥꯛ ꯑꯗꯨ ꯆꯤꯡ ꯂꯥꯏꯕꯛꯀꯤ ꯅꯨꯡꯖꯥꯎ ꯌꯨꯡꯂꯤꯕ ꯃꯐꯝ ꯑꯁꯤꯅ ꯑꯩꯈꯣꯏꯒꯤ ꯉꯝꯈꯩꯅꯤ ꯏꯄꯨ ꯂꯝꯕꯤ ꯂꯣꯏꯈ꯭ꯔꯕ ꯃꯥꯡꯗꯅ ꯄꯥꯛꯂꯕ ꯑꯍꯥꯡꯕ ꯃꯥꯂꯪ ꯃꯁꯤꯗ ꯑꯩꯈꯣꯏꯅ ꯀꯝꯗꯧꯅ ꯄꯔꯥꯜ ꯌꯧꯒꯅꯤ ꯀꯔꯤꯒꯨꯝꯕꯗ ꯃꯖꯥꯏꯕꯦꯝꯕꯨ ꯃꯇꯝ ꯆꯥꯅ ꯀꯜꯍꯧꯗꯕ ꯊꯣꯛꯂꯕꯗꯤ ꯇꯥꯏꯕꯪꯄꯥꯟ ꯑꯁꯤꯗ ꯃꯤꯑꯣꯏꯕꯁꯤꯡꯅ ꯀꯔꯤ ꯑꯣꯏꯈꯤꯕ ꯇꯥꯕ ꯄꯥꯈꯠꯀꯅꯨꯗ ꯃꯥꯡꯗ ꯎꯔꯤꯕ ꯄꯥꯛꯂꯕ ꯑꯍꯥꯡꯕ ꯃꯥꯂꯪ ꯑꯁꯦ ꯅꯕꯦꯟꯅ ꯃꯤꯠꯅ ꯀꯨꯞꯄꯗ ꯂꯥꯟꯊꯣꯛꯀꯅꯤ ꯅꯕꯦꯟꯅ ꯑꯔꯥꯏꯕ ꯅꯠꯇꯦꯀꯣ ꯏꯁꯨꯁꯥ 이변을 란톡하니 하여와 마타오 그럼 또는 빡하고 아항 말은 실란누나 이변을 그거 너는 따라 보고도 하이링의 나벤디 사연 더우든 터랑 품불로 이든 라래 예문에세 ꯇꯣꯝꯄꯣꯛꯅ ꯍꯟꯅ ꯌꯦꯡꯊꯣꯛꯂꯨꯕ ꯃꯇꯝꯗ ꯃꯥꯖꯤ ꯀꯧꯕ ꯑꯍꯜ ꯑꯗꯣ ꯂꯩꯔꯝꯗ꯭ꯔꯕꯗ ꯑꯉꯛꯄ ꯄꯣꯛꯂꯝꯃꯤ ꯃꯔꯨꯞ ꯇꯣꯝꯄꯣ ꯍꯧꯖꯤꯛꯇꯤ ꯑꯩꯈꯣꯏ ꯑꯍꯥꯡꯕ ꯃꯂꯪꯄꯥꯟ ꯑꯁꯤ ꯂꯥꯟꯊꯣꯛꯂꯒ ꯄꯔꯥ ꯂꯩꯕꯥꯛ ꯌꯧꯕ ꯉꯝꯂꯒꯅꯤ ꯀꯔꯤꯃꯠꯇ ꯍꯦꯛ ꯆꯤꯡꯅꯕꯤꯒꯅꯨ ꯑꯄꯥꯏꯕ ꯖꯤꯕꯁꯤꯡ ꯑꯁꯦ ꯏꯄꯨ ꯃꯥꯖꯤꯒ ꯏꯕꯦꯟꯒꯅꯤ ꯍꯥꯏꯅ ꯑꯗꯨꯃꯛ ꯈꯟꯕꯤꯌꯨ ꯃꯈꯣꯏꯒꯤ ꯅꯪꯒꯟꯗ ꯄꯣꯛꯍꯜꯂꯒ ꯄꯔꯥ ꯂꯩꯕꯥꯛ ꯃꯤꯀꯨꯞꯇ ꯌꯧꯔꯒꯗꯕꯅꯤ ꯑꯁꯨꯝꯅ ꯇꯣꯝꯄꯣꯛ ꯑꯃꯗꯤ ꯂꯩꯔꯣꯡ ꯃꯤꯀꯨꯞ ꯈꯔꯒꯤ ꯇꯨꯡꯗꯗꯤ ꯑꯄꯥꯏꯕ ꯖꯤꯕꯁꯤꯡ ꯑꯗꯨꯒꯤ ꯃꯅꯝꯗ ꯇꯣꯡꯗꯨꯅ ꯄꯔꯥꯜ ꯂꯝꯗꯝꯒꯤ ꯉꯝꯈꯩ ꯂꯥꯟꯁꯤꯜꯂꯛꯂꯝꯃꯤ ꯑꯁꯨꯝꯅ ꯀꯥ ꯃꯔꯤꯛꯅ ꯇꯣꯝꯄꯣꯛꯀꯤ ꯂꯦꯡꯖꯨꯝꯗ ꯇꯣꯡꯗꯨꯅ ꯂꯝꯕꯤ ꯂꯝꯖꯤꯡꯂꯛꯂꯝꯃꯤ ꯑꯁꯤꯒꯨꯝꯕ ꯂꯨꯔꯕ ꯇꯥꯟꯐꯝ ꯑꯁꯤꯗ ꯄꯔꯥꯜꯒꯤ ꯃꯐꯝ ꯑꯃꯗ ꯍꯦꯛꯇꯃꯛ ꯂꯝꯗꯟꯕꯗ ꯈꯨꯗꯣꯡ ꯊꯤꯒꯅꯤ ꯍꯥꯏꯕꯒꯤ ꯑꯀꯤꯕ ꯂꯩꯕꯅ ꯍꯦꯟꯅ ꯁꯥꯐꯒꯗꯕ ꯃꯐꯝ ꯑꯃ ꯌꯧꯅꯕꯅꯤ ꯍꯥꯏꯗꯨꯅ ꯀꯥ ꯃꯔꯤꯛꯅ ꯂꯝꯖꯤꯡꯕ ꯃꯥꯏꯀꯩꯗ ꯂꯦꯞꯄ ꯂꯩꯇꯅ ꯄꯥꯏꯔꯛꯂꯝꯃꯤ ꯅꯤꯡꯊꯤꯖꯔꯕ ꯄꯨꯛꯅꯤꯡ ꯍꯨꯅ ꯐꯖꯔꯕ ꯄꯔꯥꯜꯒꯤ ꯄꯥꯛ ꯆꯥꯎꯔꯕ ꯎꯃꯪꯁꯤꯡ ꯆꯤꯡ ꯄꯥꯠ ꯇꯨꯔꯦꯜ ꯀꯌꯥ ꯂꯥꯟꯅ ꯃꯈꯣꯏꯕꯨ ꯑꯄꯥꯏꯕ ꯖꯤꯕ ꯑꯅꯤ ꯑꯗꯨꯅ ꯇꯦꯛꯇ ꯀꯥꯏꯗꯅ ꯄꯨꯔꯛꯂꯝꯃꯤ ꯃꯃꯩꯊꯪꯗ ꯀꯥ ꯃꯔꯤꯛꯀꯤ ꯄꯥꯎꯇꯥꯛ ꯃꯇꯨꯡ ꯏꯟꯅ ꯑꯁꯨꯛꯄ ꯎꯃꯪꯒꯤ ꯃꯌꯥꯏꯗ ꯂꯩꯕ ꯑꯆꯧꯕ ꯆꯤꯡꯖꯥꯎ ꯑꯃꯒꯤ ꯆꯤꯡꯈꯣꯡꯗ ꯄꯥꯏꯊꯔꯛꯂꯝꯃꯤ ꯃꯈꯣꯏꯅ ꯄꯔꯥꯜꯒꯤ ꯂꯩꯃꯥꯏꯗ ꯍꯦꯛ ꯀꯨꯝꯊꯕꯒ ꯑꯄꯥꯏꯕ ꯖꯤꯕ ꯑꯅꯤ ꯑꯗꯣ ꯁ꯭ꯋꯥꯏ ꯃꯥꯡꯈꯤꯔꯝꯃꯤ ꯂꯩꯔꯣꯡ ꯉꯁꯤꯗꯤ ꯅꯍꯥꯛꯀꯤ ꯑꯀꯤꯕ ꯂꯩꯇꯕ ꯊꯧꯅꯥ ꯐꯕ ꯅꯇꯧ ꯎꯕꯗ ꯑꯩ ꯄꯦꯜꯂꯦ ꯍꯧꯖꯤꯛꯇꯤ ꯑꯩꯈꯣꯏ ꯄꯔꯥꯜ ꯍꯥꯏꯕ ꯂꯝꯗꯝ ꯑꯗꯨ ꯌꯧꯔꯦ ꯃꯐꯝ ꯑꯁꯤꯒꯤ ꯑꯗꯨꯒ ꯃꯁꯤꯗ ꯂꯩꯔꯤꯕ ꯖꯤꯕꯁꯤꯡꯒꯤ ꯃꯔꯝꯗ ꯑꯩꯈꯣꯏ ꯀꯔꯤꯁꯨ ꯈꯪꯕ ꯅꯠꯇ꯭ꯔꯤ ꯑꯩꯈꯣꯏ ꯌꯥꯝꯅ ꯆꯦꯛꯁꯤꯟꯕ ꯇꯥꯏ ꯃꯇꯝ ꯈꯨꯗꯤꯡꯗ ꯀꯥ ꯃꯔꯤꯛꯀꯤ ꯄꯥꯎꯇꯥꯛ ꯂꯧꯕ ꯇꯥꯔꯤ ꯃꯔꯝꯗꯤ
ꯃꯍꯥꯛꯄꯨ ꯏꯄꯥ ꯏꯕꯨꯡꯉꯣ ꯆꯤꯡꯕꯨ ꯉꯥꯟꯕꯅ ꯑꯩꯈꯣꯏꯕꯨ ꯂꯝꯖꯤꯡꯅꯕ ꯁꯤꯟꯅꯔꯛꯈꯤꯕꯅꯤ. ꯌꯥꯝꯕꯨꯡ, ꯍꯤꯡꯁꯥꯕꯁꯤꯡꯅ ꯑꯩꯒꯤ ꯑꯄꯣꯛꯄ, ꯑꯩꯒꯤ ꯈꯨꯡꯒꯪꯒꯤ ꯃꯤꯑꯣꯏꯁꯤꯡ ꯀꯌꯥ, ꯑꯄꯤꯛꯄ ꯑꯉꯥꯡꯁꯤꯡ ꯐꯥꯎꯕꯒꯤ ꯊꯋꯥꯏ ꯃꯥꯡꯍꯟꯈꯤꯕ ꯌꯥꯝ ꯁꯪꯅ ꯎꯍꯧꯔꯕꯅꯤ. ꯃꯗꯨꯒꯤ ꯂꯃꯟ ꯈꯨꯝꯅꯕꯒꯤ ꯂꯝꯕꯤꯗ ꯑꯩ ꯀꯔꯤꯕꯨꯁꯨ ꯀꯤꯕ ꯂꯩꯖꯗꯦ. ꯄꯣꯛꯂꯕꯗꯤ ꯅꯣꯡꯃꯗꯤ ꯁꯤꯕ ꯍꯥꯏꯕꯁꯦ ꯁꯣꯏꯗ꯭ꯔꯕꯅꯤ. ꯌꯥꯝꯕꯨꯡꯅ ꯈꯣꯡꯂꯣꯏ ꯑꯣꯏꯕꯗ ꯑꯌꯥꯕ ꯄꯤꯕꯤꯈꯤꯕ ꯑꯁꯤꯃꯛꯁꯨ ꯑꯩꯒꯤꯗꯤ ꯂꯥꯏꯕꯛ ꯐꯔꯕꯅꯤ. ꯌꯦꯡꯉꯨ, ꯃꯥꯡꯗ ꯎꯔꯤꯕ ꯁꯨꯔꯨꯡ ꯑꯁꯤ ꯄꯔꯥꯜꯒꯤ ꯌꯥꯝꯅ ꯃꯔꯨꯑꯣꯏꯕ ꯂꯩꯐꯝꯂꯦꯟ ꯑꯅꯤꯒꯤ ꯃꯅꯨꯡꯗ ꯑꯃꯅꯤ ꯍꯥꯏꯔꯤ. ꯃꯔꯨꯞꯇꯨꯝꯕꯣ, ꯂꯩꯔꯣ, ꯑꯩꯈꯣꯏ ꯄꯔꯥꯜ ꯌꯧꯔꯕꯅꯤꯅ ꯑꯔꯥꯝ ꯈꯧꯔꯥꯡꯕ ꯑꯃꯠꯇꯁꯨ ꯂꯩꯔꯔꯣꯏ. ꯄꯔꯥꯜꯗ ꯂꯩꯕ ꯖꯤꯕꯁꯤꯡꯗꯤ ꯁꯨꯞꯅꯒꯤ ꯃꯍꯥꯎ ꯈꯛꯇꯒꯤꯗꯃꯛ ꯃꯆꯤꯟꯖꯥꯛ ꯆꯥꯕꯅꯤ. ꯍꯤꯡꯅꯅꯕ ꯆꯥꯗꯦ. ꯄꯔꯥꯜꯒꯤ ꯅꯨꯡꯁꯤꯠꯅ ꯁꯣꯔ ꯍꯣꯜꯂꯤꯕ ꯃꯈꯩ ꯖꯤꯕꯁꯤꯡ ꯑꯗꯣ ꯆꯥꯗ꯭ꯔꯕꯁꯨ ꯑꯗꯨꯃꯛ ꯍꯤꯡꯒꯅꯤ. ꯇꯥꯏꯑꯣꯟꯅꯕ ꯋꯥꯐꯝꯁꯤꯡ ꯑꯗꯨ ꯇꯥꯕꯗ ꯇꯣꯝꯄꯣꯛ ꯑꯃꯗꯤ ꯂꯩꯔꯣꯡꯗ ꯌꯥꯝꯅ ꯑꯉꯛꯄ ꯑꯃ ꯑꯣꯏꯔꯝꯃꯤ. ꯐꯔꯦ ꯃꯔꯨꯞ, ꯂꯝꯁꯥꯡ ꯂꯥꯛꯄꯒꯤ ꯃꯤꯀꯨꯞ ꯈꯔꯗꯪ ꯁꯨꯔꯨꯡ ꯑꯁꯤꯒꯤ ꯃꯆꯤ ꯑꯃꯗ ꯄꯣꯊꯥꯔꯨꯔꯁꯦ. ꯂꯥꯏꯐꯝꯂꯦꯟ ꯑꯁꯤꯗꯒꯤ ꯋꯥꯈꯜ ꯂꯧꯁꯤꯡ ꯈꯔ ꯍꯦꯛ ꯐꯪꯕꯒ ꯃꯈꯥ ꯇꯥꯅ ꯀꯔꯣꯝꯗ ꯆꯠꯀꯗꯒꯦ ꯍꯥꯏꯕꯗꯣ ꯂꯦꯞ. ꯑꯁꯨꯝꯅ ꯇꯞꯅ ꯇꯞꯅ ꯃꯝꯁꯤꯜꯂꯛꯇꯨꯅ ꯍꯧꯖꯤꯛꯇꯤ ꯄꯔꯥꯜꯒꯤ ꯂꯝꯗꯝ ꯑꯁꯤꯗꯁꯨ ꯅꯨꯃꯤꯗꯥꯡꯒꯤ ꯃꯇꯝ ꯍꯥꯏꯕꯗꯨ ꯑꯣꯏꯈꯤꯔꯝꯃꯤ. ꯃꯝꯁꯤꯜꯂꯛꯂꯕ ꯃꯇꯝ ꯑꯁꯤꯗ ꯁꯨꯔꯨꯡꯒꯤ ꯅꯨꯡꯄꯥꯛꯁꯤꯡꯗ ꯌꯥꯎꯔꯤꯕ ꯍꯤꯔꯥ ꯃꯨꯛꯇꯥꯒꯤ ꯃꯒꯨꯟ ꯆꯦꯜꯂꯕ ꯅꯨꯡꯒꯤ ꯑꯄꯤꯛꯄ ꯃꯆꯦꯠꯁꯤꯡꯅ ꯑꯃꯝꯕ ꯑꯇꯤꯌꯥꯗ ꯊꯋꯥꯟꯃꯤꯆꯥꯛꯅ ꯀꯨꯐꯦꯠ ꯀꯥꯐꯦꯠ ꯉꯥꯟꯕꯒꯨꯝ ꯉꯥꯟꯕ ꯍꯧꯔꯛꯂꯝꯃꯤ. ꯇꯣꯝꯄꯣꯛ ꯑꯃꯗꯤ ꯂꯩꯔꯣꯡ ꯂꯝꯁꯥꯡ ꯂꯥꯛꯄꯒꯤ ꯋꯥꯕꯅ ꯑꯁꯨꯝ ꯍꯤꯞꯊꯗꯨꯅ ꯋꯥꯔꯤꯅꯔꯝꯕꯗꯒꯤ ꯎꯏꯊꯈꯤꯔꯝꯃꯤ. ꯑꯃꯔꯣꯝꯗ ꯀꯥꯃꯔꯤꯛꯅ ꯃꯥꯒꯤ ꯃꯔꯨꯞ ꯑꯅꯤꯕꯨ ꯃꯤꯀꯨꯞ ꯅꯥꯍꯨꯝꯁꯤꯡꯅ ꯁꯦꯟꯅꯔꯝꯃꯤ. ꯃꯔꯨꯞꯇꯨꯝꯕꯣ, ꯆꯦꯛꯁꯤꯟꯕꯤꯌꯨ. ꯂꯥꯏꯐꯝꯂꯦꯟ ꯑꯁꯤꯗ ꯅꯍꯥꯛꯀꯤ ꯑꯍꯥꯟꯕ ꯂꯥꯟꯖꯪ ꯑꯣꯏꯒꯗꯧꯔꯤ, ꯑꯗꯨꯒ ꯂꯥꯏꯕꯛꯁꯨ ꯂꯦꯞꯀꯗꯧꯔꯤꯕꯅꯤ. ꯑꯩꯅ ꯃꯤꯑꯣꯏꯕ ꯑꯃ ꯑꯣꯏꯔꯝꯕꯗꯒꯤ ꯉꯁꯤ ꯑꯣꯏꯈ꯭ꯔꯤꯕ ꯁꯛꯇꯝ ꯑꯁꯤꯃꯛꯁꯨ ꯂꯥꯏꯐꯝꯂꯦꯟ ꯑꯁꯤꯗ ꯆꯪꯂꯨꯕꯒꯤ ꯃꯍꯩꯅꯤ. ꯑꯗꯨꯕꯨ ꯈꯨꯗꯣꯡꯊꯤꯕ ꯍꯥꯏꯕꯁꯤ ꯅꯪꯗꯅ ꯄꯨꯟꯁꯤꯗ ꯃꯥꯏ ꯄꯥꯛꯄꯗꯤ ꯈꯛ ꯂꯥꯛꯂꯣꯏ ꯃꯔꯨꯞ. ꯂꯩꯔꯣꯡ, ꯅꯍꯥꯛ ꯌꯥꯝ ꯆꯦꯛꯁꯤꯟꯒꯗꯕꯅꯤ. ꯑꯩꯒꯤꯗꯃꯛꯇꯗꯤ ꯀꯔꯤꯁꯨ ꯋꯥꯔꯨꯔꯕꯅꯣ. ꯏꯄꯥ ꯏꯕꯨꯡꯉꯣ ꯆꯤꯡꯕ ꯉꯥꯟꯕꯅ ꯃꯇꯝ ꯈꯨꯗꯤꯡ ꯊꯧꯖꯥꯟꯕꯤꯒꯅꯤ. ꯉꯁꯤꯗꯤ ꯏꯁꯥꯅ ꯏꯁꯥꯕꯨ ꯊꯥꯖꯕꯒꯤ ꯑꯀꯟꯕ ꯏꯊꯤꯜ ꯑꯃꯁꯨ ꯐꯥꯎꯔꯛꯏ. ꯃꯔꯨꯞ ꯀꯥꯃꯔꯤꯛꯅ ꯂꯝꯖꯤꯡꯕ ꯃꯥꯏꯀꯩꯗꯒꯤ ꯑꯩꯒꯤ ꯈꯣꯡꯐꯝ ꯍꯟꯗꯣꯛꯄ ꯌꯥꯗꯦ ꯂꯩꯔꯣꯡ. ꯋꯥꯐꯝ ꯑꯁꯤꯗ ꯆꯪꯂꯛꯄ
봐. 큰 mga babong ay nasanging tawi ay basi na ako'y kangraga. Na ako'y marakda ay sanging datang kayang may tirawa mayo'y amayari. Karigang matanging masida may paglawadi mapanay dawa pangan sakti pangani natrabadi taway mang matay mangangay matam nagiyaw na ay tugyal kong labasing na paral ni mapoy na napalaki paral ning to parol purol sing na ay napiwa pangulog sing mga lado matang makoy sada na sing da sinadula palakibani ado alia kowa paral ning tona Eloy nupi angobo magilay marembi woina lausilu watagi paral se matak maka hontok patana mapan taibang pan pawda may kubang tam na nabahot Eloy sidig tayong kange ayabadi tona lingjen galoy na ay changeng na sarap yabatay alubot seksilo mitoy mihen mapamba para ligiti bakaya changeng na sinamay chiwilagi taway mga krabani He lamdam masibu kon biriwalam mapu na pu pangjidraba nanay tompok na hanan na koramjari nanay ehang na paral da laksabasi patabo wakallamagi natte lan tawge miga khatnage mayoknage khandana lakpasu natsade miyoina pokpui mathaudang oiriba ireibak iramdam kanjage 이삭이 닝담보 간적에 하이드는 락키버네. 마두 뽕나마 아이하 캉레바네 아두 자두 일레바 파랄 시다나 글라디 도멘 뽕나마 부행 눈레이바마 나트레아르가 에이 상행 시드사룩 야르가 Mai paglawadi panggal sakti pumagi harap pamoiba yai bireladu pangani mai tiragana mapam masida tawai mangbatay yam tunamag nasagi warip lawjaro sanging nasipang tokkening lawadi ay tongin nasatpatay Asumna matik magul lairaba lairemba duna tompo kilambi piram laga pit na kuppada mang kirami Hai mapan taibang nimiyoiba kari sulay drabak to lawan na kamdaw na mapam masid sanglagulyo Salo yang natuno mapam sidagyan ko nadrabadi tawai masa rumang na topatay. Ay ilambi thadokpiyo sa khangdaba thawai thaba tarabasu ay ipantong yawdana khak hangadaba leite khangbiyo miyoy moy bagi hawnaba lantong panggal kalabidamak tawai masado tadulagi kalliba 온통 나오는 시래다
ꯁꯦ ꯌꯦꯡꯉꯣ ꯑꯩ ꯍꯤꯔꯥ ꯃꯔꯤ ꯃꯨꯛꯇꯥ ꯁꯤꯡꯅꯁꯦ ꯄꯨꯗꯨꯅ ꯆꯠꯈ꯭ꯔꯣ. ꯍꯤꯔꯥ ꯃꯅꯤ ꯃꯨꯛꯇꯥ ꯀꯥꯟꯅꯗ꯭ꯔꯕ ꯅꯪꯒꯤ ꯅꯨꯡ ꯃꯆꯥꯁꯤꯡ ꯑꯗꯨ ꯄꯥꯝꯗꯨꯅ ꯑꯩ ꯃꯐꯝꯁꯤꯗ ꯂꯥꯛꯄ ꯅꯠꯇꯦꯅꯦ. ꯑꯩꯒꯤ ꯂꯝꯕꯤ ꯊꯥꯗꯣꯛꯑꯣ. ꯄꯟꯊꯨꯡ ꯌꯧꯗꯅ ꯑꯩ ꯈꯛ ꯍꯜꯂꯣꯏ. ꯑꯃꯔꯣꯝꯗꯗꯤ ꯂꯩꯔꯣꯡꯒꯤ ꯄꯨꯛꯅꯤꯡ ꯐꯥꯊꯕ ꯉꯝꯂꯝꯗꯦ. ꯂꯥꯏꯔꯦꯝꯕ ꯑꯗꯨꯒꯤ ꯆꯥꯡꯌꯦꯡꯗ ꯇꯣꯝꯄꯣꯛ ꯃꯥꯏ ꯄꯥꯛꯂꯒ ꯃꯥꯒꯤ ꯅꯥꯛꯇ ꯍꯜꯂꯛꯀꯗ꯭ꯔꯥ ꯅꯠꯇ꯭ꯔꯒ ꯀꯔꯤꯒꯨꯝꯕ ꯃꯥꯏꯊꯤꯕ ꯊꯣꯛꯂꯕꯗꯤ ꯇꯣꯝꯄꯣꯛꯅ ꯀꯔꯤ ꯑꯣꯏꯈꯤꯒꯅꯤ? ꯑꯃꯨꯛ ꯍꯟꯅ ꯎꯕ ꯐꯪꯂꯔꯣꯏꯗ꯭ꯔꯥ? ꯀꯔꯤꯒꯤꯗꯃꯛ ꯃꯥꯅ ꯍꯦꯛꯇꯃꯛ ꯇꯣꯝꯄꯣꯛꯀꯤ ꯇꯨꯡ ꯏꯟꯅꯍꯧꯗ꯭ꯔꯤꯕꯅꯣ ꯍꯥꯏꯅ ꯃꯇꯣꯝꯅꯇ ꯅꯤꯟꯗꯥ ꯇꯧꯖꯔꯝꯃꯤ. ꯀꯥꯃꯔꯤ, ꯅꯍꯥꯛꯇꯤ ꯄꯨꯝꯅꯃꯛ ꯑꯁꯦ ꯎꯔꯤ ꯈꯪꯂꯤꯕꯅꯤ. ꯑꯩꯍꯥꯛꯄꯨ ꯃꯔꯨꯞ ꯑꯃꯅꯤ ꯈꯟꯕꯤꯔꯕꯗꯤ ꯑꯩꯒꯤ ꯏꯐꯝꯗ ꯑꯁꯦꯡꯕ ꯑꯗꯨ ꯀꯔꯤꯒꯤ ꯇꯥꯛꯄꯤꯗ꯭ꯔꯤꯕꯅꯣ? ꯀꯔꯤꯒꯤꯗꯃꯛꯇ ꯑꯩꯕꯨ ꯌꯥꯝꯕꯨꯡꯒꯤ ꯇꯨꯡ ꯏꯟꯅꯍꯧꯔꯣ ꯍꯥꯏꯕꯤꯗꯅ ꯈꯥꯝꯗꯨꯅ ꯊꯝꯕꯤꯍꯧꯔꯤꯕꯅꯣ? ꯄꯥꯈꯠꯀꯅꯨ ꯂꯩꯔꯣꯡ, ꯅꯨꯡꯉꯥꯏꯇꯕꯁꯨ ꯇꯧꯒꯅꯨ. ꯇꯥꯏꯕꯪꯗ ꯊꯣꯛꯂꯔꯒꯗꯕ ꯊꯧꯗꯣꯛ ꯋꯥꯊꯣꯛ ꯑꯩꯈꯣꯏꯅ ꯇꯝꯕ ꯉꯝꯕ ꯅꯠꯇꯦ, ꯈꯥꯝꯕ ꯉꯝꯕ ꯅꯠꯇꯦ. ꯊꯣꯛꯂꯔꯒꯗꯕ ꯑꯗꯨꯗꯤ ꯑꯗꯨꯃꯛ ꯃꯊꯣꯛꯂꯔꯒꯅꯤ.